ꯍꯧꯖꯤꯛ ꯃꯣꯔꯦꯒꯤ ꯑꯣꯏꯔꯛꯂꯤꯕ ꯐꯤꯕꯝ ꯑꯁꯤ ꯌꯥꯝꯅ ꯀꯨꯞꯅ ꯌꯦꯡꯕ ꯑꯃ ꯆꯪꯂꯤ꯫ ꯑꯦꯌꯥꯔꯁꯤꯡꯅ ꯃꯁꯥꯒꯤ ꯑꯣꯏꯕ ꯃꯊꯧ ꯅꯤꯡꯊꯤꯅ ꯄꯥꯡꯊꯣꯛꯅꯕ ꯍꯣꯠꯅꯕꯗ ꯑꯃꯗꯤ ꯑꯥꯏꯟꯒꯤ ꯑꯣꯏꯕ ꯊꯕꯛ ꯊꯧꯔꯝ ꯀꯌꯥ ꯂꯧꯈꯠꯂꯛꯄꯗ ꯃꯣꯔꯦꯗ ꯍꯤꯡꯂꯤꯕ ꯄꯤꯄꯜꯁꯤꯡꯗꯤ ꯑꯋꯥꯕ ꯑꯃ ꯃꯥꯌꯣꯛꯅꯩ꯫ ꯑꯦꯌꯥꯔꯁꯤꯡꯅ ꯇꯧꯔꯤꯕ ꯊꯕꯛ ꯍꯥꯏꯕꯗꯤ ꯕꯣꯔꯗꯔ ꯁꯤꯜ ꯇꯧꯔꯤꯕ ꯑꯁꯤ ꯂꯥꯜꯂꯦ ꯍꯥꯏꯕꯗꯤ ꯅꯠꯇꯦ, ꯃꯈꯣꯏꯁꯨ ꯑꯣꯔꯗꯔ ꯑꯃꯒꯤ ꯃꯇꯨꯡ ꯏꯟꯅ ꯇꯧꯔꯤꯕꯅꯤ꯫ FMRꯒꯤ ꯑꯊꯤꯡꯕ ꯂꯩꯕꯅ ꯃꯁꯥꯒꯤ ꯇꯧꯐꯝ ꯊꯣꯛꯄ ꯃꯊꯧ ꯄꯥꯡꯊꯣꯛꯄꯅꯤ꯫ ꯑꯗꯨꯕꯨ ꯃꯣꯔꯦ ꯍꯥꯏꯕꯁꯤ ꯃ꯭ꯌꯥꯟꯃꯥꯔꯒꯤ ꯇꯃꯨ ꯗꯤꯁꯇ꯭ꯔꯤꯛ ꯑꯁꯤꯗ ꯌꯥꯝꯅ ꯇꯥꯡꯂꯒ ꯍꯤꯡꯕꯅꯤ꯫ ꯃꯈꯣꯏꯁꯨꯅꯤ, ꯃ꯭ꯌꯥꯟꯃꯥꯔꯁꯨ ꯃꯣꯔꯦꯗ ꯇꯥꯡꯂꯒ ꯍꯤꯡꯂꯤꯕꯅꯤ꯫ ꯑꯃꯒ ꯑꯃꯒ ꯇꯥꯡꯅꯔꯒ ꯍꯤꯡꯂꯤꯕꯅꯤ꯫ ꯕꯣꯔꯗꯔ ꯁꯤꯜ ꯇꯧꯕ ꯃꯇꯝꯗ ꯃꯣꯔꯦꯒꯤ ꯄꯤꯄꯜꯁꯤꯡꯗꯤ ꯌꯥꯝꯅ ꯑꯋꯥꯕ ꯑꯃ ꯑꯣꯏ꯫ ꯃꯣꯔꯦ ꯈꯛ ꯅꯠꯇꯅ ꯃꯅꯤꯄꯨꯔꯒꯤ ꯃꯤꯑꯣꯏ ꯀꯌꯥ ꯑꯃꯁꯨ ꯃꯣꯔꯦ ꯑꯁꯤꯗ ꯆꯥꯛꯇꯥꯔꯒ ꯍꯤꯡꯕ ꯀꯌꯥ ꯑꯃꯁꯨ ꯌꯥꯎꯔꯤꯕꯅꯤ꯫ ꯑꯃꯅ ꯀꯣꯚꯤꯗꯀꯤ ꯃꯇꯝ ꯈꯛꯇꯅꯤ ꯍꯥꯏꯕ ꯌꯥꯏ ꯕꯣꯔꯗꯔ ꯑꯁꯤ ꯃꯄꯨꯡ ꯐꯥꯅ ꯁꯤꯜ ꯇꯧꯈꯤꯕ꯫ ꯀꯣꯚꯤꯗ ꯃꯇꯨꯡꯗꯒꯤ FMR ꯑꯁꯤ ꯑꯊꯤꯡꯕ ꯑꯗꯨꯝ ꯂꯩꯗꯨꯅ ꯂꯥꯛꯂꯤ꯫ ꯑꯗꯨꯕꯨ ꯂꯤꯒꯦꯜꯒꯤ ꯑꯣꯏꯕ ꯇ꯭ꯔꯥꯟꯖꯦꯛꯁꯟ ꯇꯧꯗ꯭ꯔꯕꯁꯨ ꯃꯍꯧꯁꯥꯗꯒꯤ ꯆꯠꯅꯔꯛꯄ ꯇ꯭ꯔꯦꯗꯤꯁꯅꯦꯜꯒꯤ ꯑꯣꯏꯕ ꯇ꯭ꯔꯦꯗ, ꯆꯠꯊꯣꯛ ꯆꯠꯁꯤꯟ, ꯄꯨꯊꯣꯛ ꯄꯨꯁꯤꯟ, ꯌꯣꯟꯊꯣꯛ ꯌꯣꯟꯁꯤꯟ ꯑꯗꯨꯝ ꯇꯧꯗꯨꯅ ꯂꯥꯛꯂꯤ꯫ ꯑꯗꯨꯕꯨ ꯍꯟꯗꯛꯀꯤ ꯑꯅꯧꯕ AR ꯁꯤꯜꯂꯛꯄꯗꯒꯤ ꯍꯥꯏꯔꯤꯕ ꯊꯕꯛꯁꯤꯡ ꯑꯁꯤ ꯃꯄꯨꯡ ꯐꯥꯅ ꯄꯥꯡꯊꯣꯛꯄ ꯉꯝꯗ꯭ꯔꯦ꯫ ꯉꯥꯏꯍꯥꯛ ꯂꯩꯇꯅ ꯊꯤꯡꯗꯣꯛ ꯊꯤꯡꯖꯤꯟ ꯇꯧꯕꯅ ꯃꯤꯌꯥꯝꯗ ꯈꯨꯗꯣꯡꯆꯥꯗꯕ ꯀꯌꯥ ꯃꯥꯌꯣꯛꯅꯍꯜꯂꯦ꯫ ꯍꯟꯗꯛ ꯕꯣꯔꯗꯔ ꯊꯤꯡꯕ ꯍꯧꯔꯛꯈꯤꯕꯁꯤ ꯔꯤꯄꯕ꯭ꯂꯤꯛ ꯗꯦꯒꯤ ꯌꯦꯡꯂꯒ ꯍꯧꯈꯤꯕ ꯊꯥ ꯖꯅꯋꯥꯔꯤꯒꯤ ꯇꯥꯡ 10 ꯑꯗꯨꯋꯥꯏꯗꯒꯤꯅꯤ꯫ ꯑꯗꯨꯝ ꯉꯁꯤ ꯐꯥꯎꯕ ꯊꯤꯡꯗꯨꯅ ꯂꯩꯔꯤ꯫ ꯑꯉꯛꯄ ꯑꯃꯅ ꯃ꯭ꯌꯥꯟꯃꯥꯔꯒꯤ ꯏꯟꯁꯥꯡ ꯅꯥꯄꯤ ꯌꯣꯟꯕꯤꯁꯤꯡ ꯑꯍꯤꯡ ꯇꯨꯝꯗꯕ ꯃꯈꯩ ꯃꯣꯔꯦ ꯆꯪꯅꯕ ꯍꯣꯠꯅꯩ, ꯄꯣꯠ ꯆꯩ ꯈꯔ ꯌꯣꯜꯍꯧꯅꯕꯒꯤꯗꯃꯛ꯫ ꯃ꯭ꯌꯥꯟꯃꯥꯔꯗ ꯏꯔꯥꯡ ꯀꯌꯥ ꯂꯩꯖꯔꯒꯁꯨ ꯃꯈꯣꯏꯒꯤ ꯃꯤꯌꯥꯝꯅ ꯃꯣꯔꯦꯗ ꯆꯪꯂꯛꯂꯒ ꯄꯣꯠ ꯆꯩ ꯌꯣꯟꯕꯗ ꯑꯊꯤꯡꯕ ꯄꯤꯗꯦ꯫ ꯑꯩꯈꯣꯏꯅꯇꯕꯨ ꯃꯈꯣꯏꯔꯣꯝꯗ ꯆꯪꯕꯒꯤ ꯑꯀꯤꯕ ꯂꯩꯕꯅ ꯃꯔꯝ ꯑꯣꯏꯔꯒ ꯆꯪꯗꯕꯒꯤ ꯋꯥꯅꯤ꯫ ꯍꯟꯗꯛꯀꯤ ꯕꯣꯔꯗꯔ ꯊꯤꯡꯕ ꯑꯁꯤꯅ ꯃꯣꯔꯦꯗ ꯌꯥꯝꯅ ꯆꯥꯎꯅ ꯆꯩꯊꯦꯡ ꯑꯃꯗꯤ ꯄꯤꯔꯦ꯫ ꯃꯣꯔꯦꯗ ꯌꯨꯝ ꯀꯩ ꯁꯥꯔꯤꯕ ꯑꯃꯗꯤ ꯗꯤꯕꯦꯂꯞꯃꯦꯟꯠ ꯋꯥꯔꯛꯁ, ꯂꯝꯕꯤ ꯁꯦꯝꯕꯒꯤ ꯊꯕꯛꯀꯤ ꯄꯥꯏꯈꯠꯂꯛꯂꯤꯕ ꯑꯁꯤꯗ ꯑꯄꯟꯕ ꯀꯌꯥ ꯑꯣꯏꯔꯦ꯫ ꯃꯊꯧ ꯇꯥꯕ ꯅꯨꯡ ꯂꯩꯉꯣꯏ, ꯁꯤꯃꯦꯟꯠ, ꯌꯣꯠ, ꯁꯝꯅ ꯍꯥꯏꯔꯕꯗ ꯍꯥꯔꯗꯋꯦꯌꯔꯒꯤ ꯄꯣꯠꯂꯝꯁꯤꯡ ꯑꯌꯥꯝꯕ ꯃꯈꯣꯏꯗꯒꯤ ꯂꯧꯕ ꯉꯥꯛꯇꯅꯤ꯫ ꯐꯤꯔꯣꯜ ꯆꯥꯔꯣꯜ ꯑꯃꯗꯤ ꯅꯣꯡꯃꯗ ꯆꯪꯗꯕ ꯌꯥꯗ꯭ꯔꯕ ꯄꯣꯠꯂꯝ ꯀꯌꯥ ꯑꯃꯁꯨ ꯌꯥꯎꯔꯤꯕꯅꯤ꯫ ꯃꯁꯤꯅ ꯃꯇꯝ ꯆꯥꯅ ꯐꯪꯕ ꯉꯝꯗꯕꯗꯒꯤ ꯑꯋꯥꯕ ꯑꯗꯨꯅꯤ ꯃꯥꯌꯣꯛꯅꯔꯤꯕ꯫ ꯃꯣꯔꯦꯗ ꯂꯩꯔꯤꯕ CSOꯁꯤꯡꯅ ꯄꯨꯟꯁꯤꯜꯂꯒ ꯃꯊꯧ ꯇꯥꯕ ꯈꯔꯗꯤ ꯀꯣꯝꯊꯣꯛꯄꯤꯌꯨ ꯍꯥꯏꯕꯁꯤ ꯔꯤꯀ꯭ꯋꯦꯁꯠ ꯐꯥꯎꯕ ꯏꯔꯒ ꯄꯤꯔꯤꯕꯅꯤ꯫ ꯑꯗꯨꯕꯨ ꯄꯥꯎꯈꯨꯝꯗꯤ ꯂꯩꯇꯦ꯫ ꯃꯃꯥꯡꯗ ꯂꯩꯔꯝꯕꯁꯤꯡ ARꯁꯤꯡꯗꯤ ꯍꯤꯡꯃꯤꯟꯅꯕ ꯌꯥꯕ ꯊꯥꯛ ꯑꯃꯗ ꯆꯠꯃꯤꯟꯅꯔꯒ ꯍꯧꯖꯤꯛ ꯑꯑꯣꯟꯕ ꯑꯃ ꯂꯥꯛꯂꯤ꯫ ꯃꯁꯤꯗ ꯀꯔꯝꯅ ꯃꯣꯔꯦ ꯃꯤꯌꯥꯝꯅ ꯍꯤꯡꯕ ꯉꯝꯒꯅꯤ? ꯂꯩꯔꯤꯕ ꯃꯣꯔꯦꯒꯤ ꯃꯤꯌꯥꯝ ꯑꯌꯥꯝꯕ ꯂꯥꯏꯔꯕ, ꯍꯦꯟ ꯇꯨ ꯃꯥꯎꯠ, ꯅꯣꯡꯃ ꯅꯣꯡꯃꯒꯤ ꯁꯨ ꯅꯣꯝꯃꯒ ꯆꯥꯕ ꯉꯥꯛꯅꯤ꯫ ꯁꯦꯜ ꯊꯨꯝ ꯄꯥꯏꯕ ꯃꯤ ꯃꯁꯤꯡ ꯌꯥꯝꯗꯦ꯫ ꯑꯗꯨꯕꯨ ꯑꯣꯏꯔꯛꯂꯤꯕ ꯐꯤꯚꯝ ꯑꯁꯤꯗꯗꯤ ꯗꯨꯀꯥꯟ ꯐꯝꯕ, ꯍꯣꯇꯦꯜ ꯇꯧꯕ, ꯑꯇꯩ ꯑꯇꯩ ꯀꯌꯥ ꯑꯃꯁꯨ ꯃꯁꯤꯒꯤ ꯕꯣꯔꯗꯔ ꯑꯁꯤꯅ ꯃꯄꯨꯡ ꯐꯥꯅ ꯁꯤꯜ ꯇꯧꯁꯤꯟꯈ꯭ꯔꯒꯗꯤ ꯕꯤꯖꯤꯅꯦꯁ ꯑꯁꯤ ꯂꯦꯞꯄ ꯇꯥꯔꯒꯗꯤ ꯍꯤꯡꯕ ꯉꯝꯗꯅ ꯃꯐꯝ ꯑꯁꯤꯗ ꯂꯩꯕ ꯉꯝꯂꯛꯇꯕ ꯌꯥꯏ꯫ ꯁꯦꯟꯇ꯭ꯔꯦꯜ ꯑꯃꯗꯤ ꯁ꯭ꯇꯦꯠꯀꯤ ꯑꯣꯏꯕ ꯄꯣꯂꯤꯁꯤꯒꯤ ꯃꯈꯥꯗ ꯆꯠꯊꯕ ꯊꯕꯛ ꯊꯧꯔꯝ ꯑꯣꯏꯔꯒꯁꯨ ꯃꯣꯔꯦ ꯃꯤꯌꯥꯝꯒꯤ ꯌꯦꯡꯂꯒ ꯒꯚꯔꯟꯃꯦꯟꯠꯅ ꯂꯣꯀꯦꯜ ꯑꯦꯗꯖꯁꯠꯃꯦꯟꯠ ꯑꯃ ꯇꯧꯕꯤꯕ ꯃꯊꯧ ꯇꯥꯕ꯭ꯔꯥ ꯍꯥꯏꯕꯁꯤꯅꯤ ꯃꯤꯌꯥꯝꯅ ꯐꯣꯡꯗꯣꯛꯅꯔꯤꯕ ꯋꯥꯈꯜꯂꯣꯟ꯫